ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯍꯩꯔꯣꯛ ꯋꯥꯡꯖꯤꯡ ꯂꯝꯈꯥꯏꯗ ꯂꯩꯕ ꯋꯥꯡꯖꯤꯡ ꯅ꯭ꯌꯨ ꯃꯥꯔꯀꯦꯠꯇ ꯀ꯭ꯋꯥ ꯃꯔꯨ ꯃꯅꯥ ꯌꯣꯟꯕ ꯗꯨꯀꯥꯟ ꯑꯃꯗ ꯃꯁꯛ ꯈꯪꯗꯕꯁꯤꯡꯅ ꯅꯣꯡꯃꯩ ꯀꯥꯞꯁꯤꯜꯂꯝꯂꯦ꯫ ꯃꯁꯛ ꯈꯪꯗꯕꯁꯤꯡ ꯑꯗꯨꯅ ꯅꯣꯡꯃꯩ ꯃꯔꯨ ꯔꯥꯎꯟ ꯑꯍꯨꯝ ꯀꯥꯞꯁꯤꯜꯂꯝꯕꯒ ꯂꯣꯏꯅꯅ ꯗꯨꯀꯥꯟ ꯑꯗꯨꯒꯤ ꯁꯇꯔꯗ ꯅꯣꯡꯃꯩ ꯃꯈꯨꯜ ꯑꯍꯨꯝ ꯇꯥꯔꯝꯈꯤ꯫ ꯗꯨꯀꯥꯟ ꯑꯗꯨ ꯍꯩꯔꯣꯛ ꯄꯥꯠ 3 ꯇꯧꯔꯥꯡꯕꯝ ꯂꯩꯀꯥꯏ ꯕꯥꯃꯣꯟ ꯂꯩꯔꯛꯇꯒꯤ ꯅꯤꯡꯊꯧꯖꯝ ꯕꯤꯖꯟ ꯀꯨꯃꯥꯔ, ꯑꯇꯣꯞꯄ ꯃꯤꯡ ꯔꯣꯕꯦꯟ ꯁꯤꯡ, ꯆꯍꯤ 45, ꯑꯄꯣꯛꯄ ꯂꯩꯈꯤꯗ꯭ꯔꯕ ꯑꯉꯥꯡ ꯁꯤꯡꯅ ꯐꯝꯕꯅꯤ꯫ ꯕꯤꯖꯟ ꯀꯨꯃꯥꯔ ꯍꯥꯟꯅ ꯏꯟꯗꯤꯌꯥꯟ ꯑꯥꯔꯃꯤ ꯑꯣꯏꯔꯝꯕꯗꯒꯤ ꯊꯕꯛꯇꯒꯤ ꯄꯣꯊꯥꯔꯒ ꯂꯩꯕꯅꯤ ꯍꯥꯏꯔꯤ꯫ ꯗꯨꯀꯥꯟ ꯃꯄꯨ ꯕꯤꯖꯟ ꯀꯨꯃꯥꯔꯅ ꯐꯣꯡꯗꯣꯔꯛꯄꯒꯤ ꯃꯇꯨꯡ ꯏꯟꯅ, ꯃꯥꯒꯤ ꯗꯨꯀꯥꯟꯗ ꯅꯣꯡꯃꯩ ꯀꯥꯞꯁꯤꯜꯂꯝꯕ ꯑꯗꯨ ꯉꯁꯤ ꯑꯌꯨꯛ ꯅꯣꯡꯉꯥꯜꯂꯝꯗꯥꯏ ꯄꯨꯡ 4:30ꯔꯣꯝ ꯇꯥꯔꯛꯄ ꯃꯇꯝꯗ ꯑꯣꯏꯒꯅꯤ꯫ ꯃꯇꯝ ꯑꯗꯨꯋꯥꯏꯗ ꯅꯣꯡꯃꯩ ꯃꯈꯣꯜ ꯇꯥꯈꯤꯕ ꯂꯩ꯫ ꯃꯥꯒꯤ ꯗꯨꯀꯥꯟꯗ ꯃꯁꯛ ꯈꯪꯗꯕꯁꯤꯡꯅ ꯅꯣꯡꯃꯩ ꯀꯥꯞꯁꯤꯜꯂꯝꯂꯤꯕ ꯑꯁꯤ ꯁꯦꯜꯒꯤ ꯗꯤꯃꯥꯟꯒ ꯃꯔꯤ ꯂꯩꯅꯕ ꯑꯣꯏꯒꯗ꯭ꯔꯥ ꯍꯥꯏꯕꯒꯤ ꯆꯤꯡꯅꯕ ꯂꯩ ꯍꯥꯏꯈꯤ꯫ ꯕꯤꯖꯟ ꯀꯨꯃꯥꯔꯅ ꯃꯈꯥ ꯇꯥꯅ ꯍꯥꯏꯈꯤꯕꯗ, ꯃꯍꯥꯛ ꯕꯤꯁꯅꯨꯄꯨꯔ ꯗꯤꯁꯇ꯭ꯔꯤꯛꯀꯤ ꯀ꯭ꯋꯥꯛꯇꯥꯒꯤ ꯃꯨꯁꯂꯤꯝ ꯏꯆꯤꯜ ꯏꯅꯥꯎꯁꯤꯡꯗꯒꯤ ꯀ꯭ꯋꯥ ꯃꯅꯥ ꯇꯤꯛꯂꯒ ꯌꯣꯟꯖꯕꯅꯤ꯫ ꯃꯍꯥꯛ ꯍꯧꯖꯤꯛ ꯊꯕꯛꯇꯒꯤ ꯄꯣꯊꯥꯔꯕ ꯃꯇꯨꯡ ꯏꯃꯨꯡ ꯄꯨꯕ ꯉꯝꯅꯕ ꯍꯥꯏꯗꯨꯅ ꯀ꯭ꯋꯥ ꯃꯅꯥ ꯌꯣꯟꯕꯒꯤ ꯗꯨꯀꯥꯟ ꯃꯆꯥ ꯑꯃ ꯐꯝꯖꯕꯅꯤ꯫ ꯃꯨꯁꯂꯤꯝꯁꯤꯡꯗꯒꯤ ꯄꯣꯠ ꯆꯩ ꯂꯧꯏ ꯍꯥꯏꯗꯨꯅ ꯃꯁꯛ ꯈꯪꯗꯕꯁꯤꯡꯅ ꯍꯟꯗꯛ ꯃꯉꯣꯟꯗ ꯂꯨꯄꯥ ꯂꯥꯈ 5ꯒꯤ ꯆꯥꯎꯔꯕ ꯁꯦꯟꯒꯤ ꯗꯤꯃꯥꯟ ꯇꯧꯔꯛꯄ ꯂꯩ ꯍꯥꯏꯈꯤ꯫ ꯃꯨꯁꯂꯤꯝꯗꯒꯤ ꯄꯣꯠ ꯂꯧꯔꯒ ꯌꯣꯟꯕ ꯌꯥꯗꯦ ꯍꯥꯏꯕ ꯂꯣ ꯂꯩꯕ꯭ꯔꯥ ꯍꯥꯏꯅ ꯍꯪꯂꯗꯨꯅ ꯕꯤꯖꯦꯟꯅ ꯃꯈꯥ ꯇꯥꯅ ꯍꯥꯏ, ꯃꯨꯁꯂꯤꯝꯗꯒꯤ ꯂꯩꯒꯦꯔꯥ, ꯅꯦꯄꯥꯂꯤꯗꯒꯤ ꯂꯩꯒꯦꯔꯥ, ꯑꯩꯒꯤ ꯏꯃꯨꯡ ꯃꯅꯨꯡ ꯄꯨꯕ ꯉꯝꯅꯅꯕ ꯍꯣꯠꯅꯖꯕꯅꯤ꯫ ꯂꯣꯅ ꯌꯥꯗꯕ ꯄꯣꯠ ꯂꯩꯕ ꯌꯣꯟꯕꯗꯤ ꯅꯠꯇꯦ꯫ ꯕ꯭ꯂꯦꯛ ꯀꯔꯕꯥꯔ ꯇꯧꯕꯗꯤ ꯅꯠꯇꯦꯗꯅ, ꯃꯁꯤꯗ ꯑꯌꯦꯠ ꯑꯄꯟ ꯄꯤꯕꯤꯔꯛꯀꯅꯨ꯫ ꯃꯨꯁꯂꯤꯝꯗꯒꯤ ꯀ꯭ꯋꯥ ꯃꯅꯥ ꯃꯔꯨ ꯅꯠꯇꯕ ꯑꯇꯩ ꯄꯣꯠꯂꯝ ꯃꯌꯥꯝ ꯂꯧꯔꯒ ꯌꯣꯟꯅꯔꯤ꯫ ꯃꯈꯣꯏꯗꯅ ꯀꯔꯤ ꯍꯥꯏꯗꯧꯔꯤ? ꯃꯈꯣꯏꯁꯨ ꯗꯤꯃꯥꯟ ꯇꯧꯒꯗ꯭ꯔꯥ? ꯃꯥꯒꯤ ꯗꯨꯀꯥꯟ ꯈꯛꯇꯗ ꯅꯣꯡꯃꯩ ꯀꯥꯞꯁꯤꯟꯗꯨꯅ ꯑꯀꯤ ꯑꯈꯪ ꯄꯤꯔꯝꯕ ꯑꯁꯤ ꯑꯀꯟꯕ ꯃꯑꯣꯡꯗ ꯀꯟꯗꯦꯝ ꯇꯧꯏ ꯍꯥꯏꯕ ꯋꯥꯐꯝꯁꯨ ꯃꯍꯥꯛꯅ ꯊꯝꯈꯤ꯫ ꯊꯧꯗꯣꯛ ꯑꯗꯨꯒ ꯃꯔꯤ ꯂꯩꯅꯅ ꯊꯧꯕꯥꯜ ꯄꯨꯂꯤꯁ ꯁ꯭ꯇꯦꯁꯟꯒꯤ ꯇꯤꯝ ꯑꯃ ꯗꯨꯀꯥꯟ ꯑꯗꯨꯗ ꯂꯥꯛꯇꯨꯅ ꯁ꯭ꯄꯣꯠ ꯏꯟꯀ꯭ꯋꯥꯔꯤ ꯇꯧꯈ꯭ꯔꯦ꯫ ꯄꯨꯂꯤꯁꯀꯤ ꯃꯥꯏꯀꯩꯗꯒꯤ ꯃꯈꯥ ꯇꯥꯅ ꯊꯤꯒꯠꯅꯕ ꯀꯦꯁ ꯑꯃꯁꯨ ꯔꯦꯖꯤꯁꯇꯔ ꯇꯧꯔꯦ ꯍꯥꯏꯅꯁꯨ ꯄꯨꯂꯤꯁꯀꯤ ꯄꯥꯎ ꯑꯃꯅ ꯍꯥꯏꯔꯤ꯫